ꯍꯧꯖꯤꯛ ꯀꯩꯅꯣꯗꯣ, ꯉꯔꯥꯡꯕꯨꯗꯤ ꯍꯥꯏꯈ꯭ꯔꯦꯅ, ꯑꯩ ꯑꯃꯨꯛ ꯁꯦꯝꯕꯤꯔꯛꯀꯦꯕ ꯚꯤꯗꯤꯑꯣ꯫ ꯍꯧꯖꯤꯛ ꯁꯤ "Add friends to see more" ꯅꯠꯇ꯭ꯔꯒ "People you may know"ꯗ ꯊꯣꯛꯂꯛꯏꯗꯣ ꯀꯩꯅꯣꯒꯤꯅꯦꯕ, ꯑꯩꯈꯣꯏꯒꯤ ꯁꯝꯅ ꯍꯥꯏꯔꯕꯗ ꯑꯩ ꯍꯥꯏꯔꯛꯀꯦꯕ꯫ ꯁꯤ ꯑꯩ ꯐꯦꯁꯕꯨꯛꯅꯤꯗꯅꯀꯣ꯫ ꯁꯤ ꯑꯩ ꯐꯦꯁꯕꯨꯛꯁꯤꯗꯤ ꯑꯩꯁꯦ ꯐ꯭ꯔꯦꯟ ꯌꯥꯝ ꯌꯥꯝꯃꯦꯕ꯫ ꯑꯩꯗꯤ ꯐ꯭ꯔꯦꯟ ꯌꯥꯝꯃꯦꯗꯤ ꯑꯩꯒꯤ ꯐ꯭ꯔꯦꯟꯁꯦ 4,951, ꯑꯣꯜꯃꯣꯁ 5,000ꯅꯤꯗꯅ꯫ ꯑꯗꯣ ꯃꯣꯏꯁꯤꯅ ꯐ꯭ꯔꯦꯟ ꯃꯣꯏ ꯃꯅꯨꯡꯗ 100ꯒꯤ ꯃꯅꯨꯡꯗꯅꯦ, ꯃꯣꯏ ꯁꯝꯅ ꯍꯥꯏꯔꯕꯗ ꯃꯣꯏ 5,000 ꯃꯅꯨꯡꯁꯤꯗ ꯁꯤꯗ ꯑꯦꯗꯚꯔꯇꯤꯁꯃꯦꯟ ꯑꯃꯁꯨ ꯌꯥꯎꯔꯦꯅꯦ꯫ ꯇꯣ ꯁꯤ ꯁ꯭ꯄꯣꯇꯤꯐꯥꯏ ꯀꯩꯁꯦ ꯃꯈꯥꯗ ꯁ꯭ꯄꯣꯟꯁꯔ ꯊꯥꯏꯁꯦ ꯎꯔꯦꯅꯦ꯫ ꯃꯁꯤꯁꯦ ꯀꯩꯅꯣꯅꯦꯕ, ꯀꯩ, ꯁꯤꯗꯤ ꯑꯦꯗꯚꯔꯇꯤꯁꯃꯦꯟꯅꯦꯕ, ꯃꯁꯤꯗꯤ ꯐ꯭ꯔꯦꯟꯒꯤ ꯅꯠꯇꯦꯗꯅ꯫ ꯑꯗꯣ ꯁꯤ ꯃꯌꯥꯝ ꯂꯩꯔꯦꯅꯦ, ꯑꯩ ꯏꯁꯥꯒꯤꯕꯨ ꯌꯥꯎꯔꯦꯗ, ꯑꯩ ꯄꯦꯖꯀꯤ꯫ ꯑꯗꯣ ꯃꯁꯤꯒꯤ ꯃꯌꯥꯝꯁꯦ, ꯃꯁꯤ ꯃꯌꯥꯝꯁꯤꯗ ꯑꯗꯨꯝ ꯊꯣꯛꯂꯛ ꯂꯩꯕꯅꯤꯅ ꯑꯩꯉꯣꯟꯗꯗꯤ ꯁꯨꯡꯊꯣꯛ ꯋꯥꯔꯤꯁꯨ ꯂꯣꯏꯕ ꯅꯥꯏꯔꯣꯏ꯫ ꯁꯤ ꯂꯦꯞꯈ꯭ꯔꯤꯁꯤꯕꯨꯗꯤ ꯁꯤ ꯋꯥꯏꯐꯥꯏ ꯌꯥꯗꯕꯩꯅꯦꯕ꯫ ꯑꯗꯣ ꯃꯁꯤꯁꯦ ꯂꯩꯔꯦꯗꯅ, ꯑꯗꯨꯅꯅꯦ, ꯀꯩ ꯍꯥꯏꯇꯥꯔꯦ, ꯑꯩꯈꯣꯏꯒꯤ ꯁꯨꯡꯊꯣꯛ ꯊꯣꯛꯂꯛꯑꯣꯏꯕ꯫ ꯑꯗꯨꯅ ꯑꯩꯒꯤꯁꯦ ꯂꯣꯏꯗ꯭ꯔꯤꯕꯀꯣ꯫ ꯑꯗꯨꯕꯨ ꯁꯝꯅ ꯍꯥꯏꯔꯕꯗ ꯑꯩꯒꯤ ꯐ꯭ꯔꯦꯟ 100 ꯂꯩꯇꯥꯔꯗꯤ ꯃꯣꯏꯅꯅꯦ, ꯃꯣꯏ 100ꯅ ꯃꯉꯥ ꯃꯉꯥ ꯇꯧꯔꯛ ꯇꯥꯔꯗꯤ ꯅꯣꯡꯃꯗ ꯉꯁꯤꯒꯤ ꯃꯉꯥ ꯃꯉꯥ ꯇꯧꯔꯛꯑꯦꯅ ꯈꯜꯂꯣꯕ, ꯐ꯭ꯔꯦꯟ 100ꯃꯨꯛꯅ, ꯑꯗꯨ ꯑꯣꯏꯔꯗꯤ 500ꯅꯤꯗꯅ, 500ꯗꯨꯗꯤ ꯑꯩ ꯁꯤꯗ ꯎꯕꯗ ꯐꯅꯌꯥꯝ ꯑꯗꯨꯝ ꯆꯤꯡꯊꯔꯒꯦ ꯂꯣꯏ ꯅꯥꯏꯔꯔꯣꯏꯅ꯫ ꯉꯁꯤ ꯈꯛꯇꯪꯒꯤꯅꯤꯀꯣ꯫ ꯑꯗꯩꯗ ꯑꯗꯨꯗꯣ ꯃꯣꯁ ꯔꯤꯁꯦꯟ ꯑꯃꯨꯛ ꯂꯩꯔꯦ꯫ ꯔꯤꯁꯦꯟꯁꯤ ꯇꯧ ꯇꯥꯔꯗꯤ ꯍꯧꯖꯤꯛ ꯍꯧꯖꯤꯛ ꯉꯥꯛꯇꯒꯤ ꯑꯣꯏꯅ ꯑꯣꯏꯗꯣꯏꯅꯦꯕ꯫ ꯍꯣꯏꯔꯣꯡꯒꯤ ꯋꯥꯏꯐꯥꯏꯁꯨ ꯑꯃꯨꯛ ꯌꯥꯗ꯭ꯔ ꯃꯥꯜꯂꯦ, ꯌꯥꯔ ꯃꯥꯜꯂꯦ꯫ ꯁꯤ ꯀꯌꯥꯅꯤ ꯊꯤ ꯑꯉꯥꯡꯁꯦ ꯅꯨꯡꯁꯤ꯫ ꯈ꯭ꯔꯤꯁꯃꯥꯁ꯫ ꯂꯛꯁꯃꯤꯅꯥꯒ ꯁꯦꯅꯤ ꯄꯣꯂꯁ ꯋꯤꯠ ꯔꯤꯃꯣ꯫ ꯑꯗꯣ ꯁꯤ ꯂꯩꯔꯦꯅ꯫ ꯑꯗꯣ ꯁꯤꯁꯦ ꯂꯩꯔꯦꯕ꯫ ꯁꯤꯗꯤ ꯁꯨꯡꯂꯣꯏ ꯂꯣꯏꯔꯔꯣꯏꯕ꯫ ꯉꯁꯤ ꯁꯤꯗꯤ ꯌꯦꯡꯉꯣ, ꯍꯧꯖꯤꯛ ꯍꯧꯖꯤꯛ ꯉꯥꯛꯇꯒꯤꯅꯦꯕ꯫ ꯑꯗꯣ ꯐ꯭ꯔꯦꯟ ꯌꯥꯝꯕꯩꯅꯤꯗꯅ꯫ ꯑꯗꯣ ꯐ꯭ꯔꯦꯟ ꯌꯥꯝꯗꯕ, ꯁꯝꯅ ꯍꯥꯏꯔꯕꯗ ꯑꯩ ꯑꯃ ꯍꯥꯏꯒꯦꯕ꯫ ꯑꯩ ꯁꯤꯒꯤ ꯑꯦꯀꯥꯎꯟ ꯑꯃ ꯂꯩꯌꯦꯕ꯫ ꯃꯁꯤꯒꯤꯁꯦ, ꯁꯤꯗꯤ ꯑꯩꯒ ꯑꯩ ꯈꯛꯇꯪ ꯐ꯭ꯔꯦꯟ ꯑꯣꯏꯖꯩꯕ꯫ ꯑꯗꯣ ꯁꯤꯗꯗꯤ ꯌꯦꯡꯉꯣ, ꯁꯤꯗꯗꯤ ꯑꯩ ꯏꯁꯥ ꯈꯛꯇꯪ ꯐ꯭ꯔꯦꯟ ꯑꯣꯏꯕꯅꯤꯅꯀꯣ, ꯑꯩ ꯏꯁꯥꯗꯤ ꯑꯩ ꯐ꯭ꯔꯦꯟ ꯑꯣꯏꯗꯦ, ꯑꯩꯒꯤ ꯑꯦꯀꯥꯎꯟ ꯑꯃꯗꯨꯒ ꯑꯩ ꯐ꯭ꯔꯦꯟ ꯑꯣꯏꯖꯩ꯫ ꯑꯗꯣ ꯁꯤꯗꯗꯤ ꯌꯦꯡꯉꯣ, "Add friends to see their photos and post" ꯀꯩꯝ ꯊꯣꯛꯂꯛꯇ꯭ꯔꯤꯁꯦ ꯌꯦꯡꯉꯣ꯫ ꯑꯃꯨꯛ ꯊꯣꯛꯂꯛꯄꯗꯤ ꯌꯥꯎꯅꯤ, ꯑꯗꯣ ꯂꯣꯏꯈ꯭ꯔꯦꯕ ꯑꯩ ꯎꯕ, ꯑꯗꯨꯅꯅꯦꯕ꯫ ꯁꯤꯗ ꯃꯣꯁ ꯔꯤꯁꯦꯟꯕꯨ ꯌꯥꯎꯔꯝꯃꯣꯏ ꯃꯣꯏ ꯁꯤꯗꯗꯤ꯫ ꯌꯥꯎꯕ ꯖꯥꯠꯂꯥ? ꯌꯥꯎꯕꯨꯗꯤ ꯌꯥꯎꯅꯤ꯫ ꯁꯤꯗ ꯆꯪꯉꯒꯅꯦ ꯃꯣꯁ ꯔꯤꯁꯦꯟ ꯑꯅ ꯇꯣ ꯁꯤꯗ ꯆꯪꯉꯦꯅ꯫ ꯇꯣ ꯁꯤꯗꯤ ꯑꯩꯒꯤ ꯉꯥꯛꯇ ꯑꯣꯏꯅ ꯊꯣꯛꯂꯛꯏꯁꯤꯅ꯫ ꯁꯤꯗ ꯑꯦꯗꯚꯔꯇꯤꯁꯃꯦꯟꯕꯨ ꯊꯣꯛꯑꯝꯃꯦ ꯁꯤꯗ, ꯗ꯭ꯔꯤꯝ 11 ꯐꯦꯟꯇꯥꯁꯤ ꯀꯥꯏꯁꯦ꯫ ꯑꯗꯨꯅꯅꯦꯕ ꯁꯤꯗ ꯊꯣꯛꯂꯛꯇ꯭ꯔꯤꯁꯦ꯫ ꯇꯣ ꯁꯤꯗ ꯂꯣꯏꯈ꯭ꯔꯦ꯫ ꯇꯣ ꯑꯩ ꯌꯦꯡꯕ ꯌꯥꯔꯔꯣꯏꯕ꯫ ꯑꯩ ꯏꯁꯥꯅ ꯏꯁꯥ ꯂꯥꯏꯛ ꯇꯧꯁꯟꯁꯤꯔꯣ? ꯇꯧꯈꯥꯏꯒꯦꯁꯦ꯫ ꯗꯤꯜ ꯂꯦꯟꯒꯦ꯫ ꯋꯥꯔꯤꯗꯣ ꯁꯤ ꯂꯩꯔꯦꯅ꯫ ꯑꯗꯨꯅꯅꯦꯕ ꯁꯤ ꯊꯣꯛꯂꯛꯇ꯭ꯔꯤꯁꯦ꯫ ꯑꯗꯨꯒꯤꯅꯤꯗ꯫ ꯑꯗꯨꯅ ꯑꯩꯈꯣꯏꯅ ꯐ꯭ꯔꯦꯟ ꯌꯥꯝꯕꯩꯅꯦ ꯑꯃ ꯊꯣꯛꯂꯛꯏꯁꯦ꯫ ꯁꯤꯗꯅ ꯊꯣꯛꯂꯛꯇ꯭ꯔꯦꯅ꯫ ꯁꯝꯅ ꯍꯥꯏꯔꯕꯗꯤ ꯑꯩꯗꯤ ꯌꯦꯡꯉꯨꯅꯦ, ꯁꯤ ꯑꯩꯅ ꯈꯛꯇꯪ ꯑꯣꯏꯇꯥꯔꯁꯨ ꯀꯅꯥꯝ ꯌꯥꯎꯗꯕꯩ ꯊꯣꯛꯂꯛꯇꯕꯩꯅꯦꯕ꯫ ꯑꯗꯨꯅ ꯁꯤ ꯂꯥꯏꯗ꯭ꯔꯥ? ꯑꯗꯨꯅ ꯇꯣꯞ, ꯑꯩꯈꯣꯏꯅ ꯍꯦꯛ ꯆꯪꯕꯗ ꯎꯔꯤꯁꯦ ꯇꯣꯞ ꯁ꯭ꯇꯣꯔꯤꯁ ꯀꯧꯋꯦꯕ꯫ ꯊꯥꯏꯅꯗꯤ ꯁꯤ ꯂꯩꯔꯝꯕꯅꯦ, ꯇꯣꯞ ꯁ꯭ꯇꯣꯔꯤꯁ, ꯑꯗꯩ ꯃꯣꯁ ꯔꯤꯁꯦꯟꯅ ꯈꯟꯕ ꯌꯥꯔꯝꯕꯅꯦ, ꯍꯧꯖꯤꯛꯇꯤ ꯌꯥꯈꯤꯗ꯭ꯔꯦ꯫ ꯖꯁ ꯇꯣꯞ ꯁ꯭ꯇꯣꯔꯤꯁꯅ ꯇꯣꯞ ꯁ꯭ꯇꯣꯔꯤꯁ ꯂꯩꯖꯔꯦꯅꯀꯣ꯫ ꯑꯩ ꯗꯤꯐꯣꯜꯠꯁꯦ ꯃꯣꯁ ꯔꯤꯁꯦꯟ ꯑꯣꯏꯍꯜꯂꯝꯒꯦ ꯌꯥꯏ, ꯇꯣꯞ ꯁ꯭ꯇꯣꯔꯤ ꯑꯣꯏꯍꯜꯂꯝꯒꯦ ꯌꯥꯏꯑꯕ꯫ ꯑꯗꯣ ꯍꯧꯖꯤꯛꯇꯤ ꯁꯤꯁꯦ ꯌꯥꯈꯤꯗ꯭ꯔꯦꯕ꯫ ꯋꯦꯕ, ꯃꯣꯕꯥꯏꯜ ꯀꯩꯅꯣꯗꯒꯤ ꯌꯥꯕ꯭ꯔꯥꯗꯤ ꯈꯪꯗꯦꯀꯣ꯫ ꯑꯗꯨ ꯌꯦꯡ, ꯑꯗꯨ ꯗꯔꯀꯥꯔ ꯅꯠꯇ꯭ꯔꯦ, ꯑꯦꯞꯇꯗꯤ ꯌꯥꯗ꯭ꯔꯦꯕ꯫ ꯍꯣꯏ, ꯃꯣꯁ ꯔꯤꯁꯦꯟꯕꯨꯗꯤ ꯌꯥꯏ, ꯑꯗꯣ ꯇꯣꯞ ꯁ꯭ꯇꯣꯔꯤꯁꯇꯣ ꯍꯦꯛ ꯆꯪꯕꯒ ꯑꯩꯈꯣꯏꯅ ꯑꯗ ꯗꯦꯁꯛꯇꯣꯞ ꯚꯔꯖꯟꯗ ꯌꯥꯕ꯭ꯔꯥ, ꯑꯗꯒꯤ ꯋꯦꯕ ꯄꯦꯖ ꯚꯔꯖꯟꯗ ꯌꯥꯕ꯭ꯔꯥ, ꯋꯦꯕ ꯄꯦꯖ ꯍꯥꯏꯗꯤ ꯑꯩꯈꯣꯏ ꯃꯣꯕꯥꯏꯜ ꯚꯔꯖꯟꯗꯣ, ꯃꯣꯕꯥꯏꯜ ꯑꯗꯨ ꯌꯥꯕ꯭ꯔꯥꯗꯤ ꯈꯪꯗ꯭ꯔꯦ꯫ ꯑꯗꯣ ꯀꯩꯅꯣꯗꯗꯤ ꯑꯣꯏꯗ꯭ꯔꯦꯗꯅ꯫ ꯑꯗꯨꯅꯤꯗ ꯁꯤꯒꯤꯅꯤ꯫ ꯂꯥꯏꯗ꯭ꯔꯥ? ꯑꯗꯨꯅꯦ ꯂꯥꯏꯕꯅꯤ꯫ ꯆꯪꯉꯒ ꯑꯗꯣ ꯍꯧꯖꯤꯛ ꯑꯗꯨꯝ ꯈꯪꯉꯦꯗꯅ꯫ ꯍꯣꯏ, ꯑꯦꯅꯤ ꯈꯪꯗꯕ ꯂꯩꯔꯁꯨ ꯑꯗꯨꯝ ꯍꯪꯉꯣ꯫ ꯑꯩ ꯋꯥꯆꯞꯇꯔ ꯀꯩ, ꯋꯥꯆꯞꯇꯔ ꯀꯃꯦꯟꯇꯔ ꯑꯗꯨꯝ ꯏꯔꯛꯑꯣ ꯌꯥꯔꯦ꯫ SMS ꯊꯥꯒꯦꯁꯨ ꯊꯥꯔꯛꯑꯣ, ꯑꯩ ꯅꯝꯕꯔ ꯑꯩꯅ ꯍꯥꯞꯄꯗꯣ ꯑꯗꯩꯗ꯫ ꯐꯔꯦ ꯐꯔꯦ, ꯂꯣꯏꯁꯤꯜꯂꯒꯦ꯫